ꯃꯍꯥꯛꯄꯨ ꯈ꯭ꯋꯥꯏꯗꯒꯤ ꯍꯦꯟꯅ ꯈꯪꯕꯗꯤ ꯑꯉꯥꯡꯁꯤꯡꯅꯤ꯫ ꯃꯈꯣꯏꯅ ꯃꯍꯥꯛꯄꯨ ꯃꯨꯔꯨꯀꯨꯄꯇꯤ ꯃꯨꯊꯥꯆꯤ ꯍꯥꯏꯅ ꯀꯧꯏ꯫ ꯃꯍꯥꯛ ꯑꯁꯤ ꯃꯈꯣꯏꯗꯗꯤ ꯃꯈꯣꯏꯒꯤ ꯍꯦꯛ ꯃꯕꯣꯛꯀꯨꯝꯅ ꯍꯅꯨꯕꯤ ꯑꯗꯨꯝ ꯑꯣꯏꯗꯨꯅ ꯂꯥꯛꯂꯕꯅꯤ꯫ ꯃꯍꯥꯛꯅ ꯃꯁꯥꯅ ꯁꯥꯖꯕ, ꯌꯥꯝꯅ ꯁꯦꯝꯕ ꯑꯆꯥꯄꯣꯠ ꯃꯨꯔꯨꯀꯨ ꯍꯥꯏꯔꯤꯕ ꯑꯆꯥꯄꯣꯠ ꯃꯈꯜ ꯑꯁꯤ ꯌꯣꯟꯗꯨꯅ ꯅꯣꯡꯃꯒꯤ ꯆꯔꯥ ꯇꯥꯟꯖꯩ꯫ ꯃꯔꯝ ꯑꯁꯤꯅ ꯃꯍꯥꯛꯄꯨ ꯃꯨꯔꯨꯀꯨꯄꯇꯤ ꯍꯥꯏꯅ ꯈꯪꯅꯔꯝꯃꯤ꯫ ꯃꯥꯒꯤ ꯄꯨꯟꯁꯤꯒꯤ ꯃꯔꯝꯗ ꯊꯣꯏꯗꯣꯛꯄ ꯑꯉꯛꯄ ꯁꯤꯡꯊꯥꯅꯤꯡꯉꯥꯏ ꯑꯣꯏꯕ ꯀꯔꯤꯁꯨ ꯌꯥꯎꯗꯦ꯫ ꯑꯁꯦꯝ ꯋꯥꯔꯤꯗ ꯀꯔꯤꯗ ꯇꯧꯕꯒꯨꯝꯅ ꯃꯇꯝ ꯀꯨꯏꯅ ꯀꯥꯏꯅꯈ꯭ꯔꯕ, ꯂꯝꯗꯝ ꯇꯥꯝꯈ꯭ꯔꯕ, ꯔꯦꯡꯒꯨꯟꯗꯒꯤ ꯃꯔꯜ ꯂꯩꯈ꯭ꯔꯕ ꯃꯥꯡꯂꯨꯔꯕ ꯃꯕꯨꯡ ꯃꯧꯄ꯭ꯋꯥ ꯑꯃ ꯊꯣꯔꯛꯇꯨꯅ ꯃꯥꯒꯤ ꯄꯨꯟꯁꯤꯗ ꯊꯦꯡꯅꯔꯕꯁꯨ ꯈꯛ ꯂꯩꯈꯤꯗ꯭ꯔꯤ꯫ ꯌꯣꯜꯂꯤꯕ ꯈꯔꯗꯨꯅ ꯃꯃꯤꯡꯇ ꯑꯣꯏꯅ ꯍꯤꯡꯕꯗꯒꯤ ꯍꯦꯟꯅ ꯀꯔꯤꯁꯨ ꯉꯝꯂꯝꯗꯦ꯫ ꯂꯩꯇ ꯂꯥꯏꯔꯒꯤ ꯃꯇꯥꯡꯗ ꯍꯥꯏꯕ ꯇꯥꯔꯕꯗꯤ ꯃꯍꯥꯛ ꯑꯁꯤ ꯆꯠꯅꯕꯤ ꯑꯣꯏꯅ ꯂꯥꯏꯔ ꯑꯅꯪꯒꯤ ꯈꯨꯗꯝ ꯆꯥꯡꯗꯝ ꯑꯣꯏꯅꯔꯤꯕ ꯀꯨꯆꯦꯂꯥꯒꯤ ꯃꯆꯦꯝꯅꯤ ꯍꯥꯏꯕꯃꯛ ꯍꯥꯏꯃꯟꯕ ꯊꯣꯛꯂꯣꯏ꯫ ꯑꯗꯨꯕꯨ ꯉꯛꯂꯤꯕꯗꯤ ꯃꯃꯥꯡꯉꯩꯗ ꯀꯅꯥꯒꯨꯝꯕꯅꯗꯤ ꯂꯩꯋꯥꯅꯤ ꯍꯥꯏꯅ ꯃꯍꯥꯎ ꯌꯥꯎꯗ꯭ꯔꯕ ꯄꯨꯟꯁꯤꯁꯤꯗ ꯂꯥꯏꯔꯕꯤ, ꯅꯣꯡꯃꯒꯤ ꯆꯔꯥ ꯇꯥꯟꯕꯗ ꯅꯣꯡꯗꯝ ꯅꯥꯏꯗ꯭ꯔꯕꯤ ꯍꯅꯨꯕꯤꯁꯤꯅ ꯃꯍꯥꯛꯀꯤ ꯃꯗꯣꯝ ꯄꯣꯛꯆꯕꯤ ꯃꯆꯥꯅꯨꯄꯤꯒꯤ ꯂꯨꯍꯣꯡꯕꯒꯤ ꯊꯧꯔꯥꯡꯁꯨ ꯇꯧꯕ ꯇꯥꯔꯤ꯫ ꯃꯨꯔꯨꯀꯨꯄꯇꯤ ꯃꯗꯨꯃꯛ ꯇꯧꯔꯤ꯫ ꯉꯁꯤ ꯐꯥꯎꯕꯗ ꯂꯥꯏꯔꯕ, ꯇꯣꯜꯂ ꯇꯥꯔꯕ ꯀꯥꯡꯕꯨꯇꯅ ꯍꯤꯟꯗꯨ ꯈꯨꯟꯅꯥꯏꯒꯤ ꯃꯜꯂꯕ ꯑꯔꯤꯕ ꯆꯠꯅꯕꯤꯁꯤꯡ ꯑꯗꯨꯒꯤ ꯃꯤꯅꯥꯏ ꯑꯣꯏꯅ ꯂꯩ ꯍꯥꯏꯕꯁꯤ ꯑꯩꯈꯣꯏꯅ ꯈꯪꯅꯔꯕꯅꯤ꯫ ꯈꯨꯟꯅꯥꯏꯁꯤꯅ ꯆꯍꯤ ꯃꯄꯨꯡ ꯐꯥꯔꯛꯂꯕꯤ, ꯃꯔꯨꯑꯣꯏꯅ ꯃꯍꯥꯛꯀꯤ ꯀꯥꯡꯂꯨꯞꯀꯤ ꯅꯨꯄꯤꯃꯆꯥꯁꯤꯡ ꯑꯁꯤꯕꯨ ꯀꯨꯏꯅ ꯂꯨꯍꯣꯡꯗꯨꯅ ꯂꯩꯕ ꯌꯥꯍꯜꯂꯝꯗꯦ꯫ ꯃꯇꯥꯡ ꯑꯁꯤꯗꯗꯤ ꯑꯉꯥꯡ ꯂꯨꯈ꯭ꯔꯥ ꯑꯃꯗꯒꯤ ꯂꯨꯍꯣꯡꯗꯕꯤ ꯂꯩꯁꯥꯕꯤꯅ ꯍꯦꯟꯅ ꯃꯔꯥꯏꯕꯛ ꯊꯤ꯫ ꯑꯍꯥꯟꯕꯒꯤꯁꯤꯅ ꯏꯀꯥꯏꯕ ꯅꯪꯕ, ꯃꯤꯅ ꯊꯑꯣꯏꯕꯤꯗꯕꯅꯤ, ꯑꯗꯨꯒ ꯂꯩꯁꯥꯕꯤꯗꯤ ꯃꯤꯅ ꯄꯥꯎꯊꯣꯛꯄꯤꯕ ꯑꯃꯁꯨꯡ ꯃꯤꯡꯆꯠ ꯊꯤꯕꯒꯤ ꯃꯩꯔꯛꯇꯅꯤ꯫ ꯈꯨꯟꯅꯥꯏꯅ ꯌꯥꯗꯕ ꯆꯠꯅꯕꯤꯒꯤ ꯆꯩꯐꯨ ꯑꯁꯤꯅ ꯏꯅꯥꯛ ꯈꯨꯟꯕꯁꯤꯡꯗꯗꯤ ꯀꯔꯤꯁꯨ ꯇꯧꯕ ꯉꯝꯗꯦ꯫ ꯃꯈꯣꯏꯗꯤ ꯋꯥꯌꯦꯟ ꯄꯊꯥꯞꯅ ꯁꯣꯛꯄ ꯉꯝꯗꯕ ꯇꯥꯏꯕꯪ ꯃꯄꯨ ꯉꯥꯛꯇꯅꯤ꯫ ꯑꯍꯜ ꯑꯣꯏꯔꯕꯤ ꯃꯨꯊꯥꯆꯤꯅ ꯄꯨꯝꯅꯃꯛꯁꯤ ꯈꯪꯉꯤ ꯍꯥꯏꯕꯒꯤ ꯋꯥꯗꯤ ꯅꯠꯇꯦ, ꯑꯗꯨꯕꯨ ꯃꯥꯅ ꯈꯪꯂꯤꯕꯗꯤ ꯇꯉꯥꯏ ꯐꯗꯅ ꯃꯥꯒꯤ ꯃꯆꯥꯅꯨꯄꯤ ꯂꯨꯍꯣꯡꯒꯗꯕꯅꯤ ꯍꯥꯏꯕꯁꯤꯅꯤ꯫ ꯃꯁꯤꯒꯤꯗꯃꯛ ꯃꯤꯁꯇꯔ ꯋꯤꯟꯗꯟꯒꯤ ꯕꯪꯒ꯭ꯂꯣꯗ ꯄꯪꯈꯥ ꯆꯤꯡꯕꯒꯤ ꯊꯕꯛ ꯇꯧꯔꯤꯕ ꯃꯗꯥꯝꯗ ꯊꯥꯖꯅꯕ ꯊꯧꯔꯥꯡ ꯇꯧꯔꯝꯃꯤ, ꯑꯗꯨꯒ ꯂꯨꯍꯣꯡꯕꯗꯨ ꯃꯊꯪ ꯅꯨꯃꯤꯠꯀꯤ ꯑꯌꯨꯛꯇ ꯄꯥꯡꯊꯣꯛꯈꯤ꯫ ꯅꯨꯃꯤꯠ ꯑꯗꯨꯒꯤ ꯅꯨꯃꯤꯗꯥꯡ ꯋꯥꯏꯔꯝꯅꯤ, ꯄꯨꯡ 5:30 ꯇꯥꯔꯦ꯫ ꯃꯨꯔꯨꯀꯨꯄꯇꯤ ꯁꯅꯥ ꯁꯥꯕ ꯊꯥꯡꯒ ꯚꯦꯂꯨ ꯑꯁꯥꯔꯤꯒꯤ ꯁꯅꯥ ꯁꯥꯐꯝ ꯀꯣꯟꯁꯪꯗ ꯐꯝꯗꯨꯅ ꯂꯩꯔꯝꯃꯤ꯫ ꯃꯄꯣꯛꯅ ꯄꯨꯝꯉꯧ ꯉꯧꯅ ꯍꯧꯔꯕꯤ ꯍꯅꯨꯕꯤꯗꯨ ꯐꯛꯂꯥꯡꯗ ꯉꯥꯔꯗꯨꯅ ꯃꯈꯣꯡ ꯁꯠ ꯇꯤꯡꯊꯣꯛꯂꯗꯨꯅ ꯐꯝꯂꯤ꯫ ꯃꯍꯥꯛꯀꯤ ꯈꯣꯏꯖꯤꯜꯂꯕ ꯃꯥꯏꯊꯣꯡꯗ ꯇꯥꯔꯤꯕ ꯍꯛꯆꯤꯜꯂꯕ ꯂꯛꯏꯁꯤꯡ ꯑꯗꯨꯅ ꯃꯍꯥꯛꯀꯤ ꯄꯨꯟꯁꯤꯒꯤ ꯑꯋꯥ ꯅꯨꯡꯉꯥꯏꯒꯤ ꯄꯨꯋꯥꯔꯤ ꯄꯨꯝꯕ ꯃꯊꯟꯇ ꯃꯌꯦꯛ ꯁꯦꯡꯅ ꯇꯥꯛꯂꯤ꯫ ꯃꯍꯥꯛꯀꯤ ꯃꯅꯥꯗ ꯆꯠꯅꯕꯤ ꯑꯣꯏꯅ ꯌꯥꯟꯅꯕ ꯄꯥꯝꯄꯗꯝ ꯑꯗꯨ ꯌꯥꯟꯅꯕ ꯂꯩꯇꯦ꯫ ꯂꯥꯎꯅ ꯍꯣꯔꯕ ꯅꯥꯈꯨꯜ ꯑꯅꯤꯗꯨ ꯑꯀꯪꯕ ꯇꯨꯝꯕꯥ ꯂꯤꯟꯃꯥꯟꯕꯤꯒꯤ ꯃꯀꯛꯀꯨꯝꯅ ꯊꯔꯥꯛ ꯊꯔꯥꯛ ꯌꯥꯟꯊꯔꯤ꯫ ꯃꯇꯝ ꯑꯃꯗꯗꯤ ꯁꯣꯏꯗꯅ ꯉꯧꯔꯝꯕ ꯌꯥꯕ ꯐꯤ ꯑꯗꯨꯒꯤ ꯃꯌꯨꯡꯒꯤ ꯁꯔꯨꯛ ꯑꯅꯤꯗꯤ ꯁꯥꯔꯤ ꯑꯣꯏꯅꯔꯤ꯫ ꯃꯗꯨꯅ ꯃꯍꯥꯛꯀꯤ ꯆꯝꯂꯕ ꯄꯨꯟꯁꯤꯒꯤ ꯐꯤꯕꯝꯗꯨ ꯇꯥꯛꯂꯤ꯫ ꯈꯨꯏꯔꯕ ꯄꯥꯟ ꯃꯅꯥ ꯑꯃ ꯃꯆꯤꯟꯗ ꯍꯨꯛꯆꯤꯜꯂꯕ ꯃꯇꯨꯡꯗ ꯃꯍꯥꯛꯅ ꯍꯤꯗꯥꯛ ꯃꯅꯥ ꯈꯔ ꯑꯃꯨꯛ ꯆꯥꯁꯤꯜꯂꯝꯃꯤ꯫ ꯑꯗꯨꯒ ꯂꯩꯃꯥꯏꯗ ꯃꯈꯨꯠꯇꯨ ꯇꯩꯊꯣꯛ ꯇꯩꯊꯣꯛꯂꯗꯨꯅ ꯍꯪꯂꯝꯃꯤ, "ꯑꯁꯥꯔꯤ, ꯁꯤꯒꯤꯅ ꯀꯝꯗꯧꯔꯕ? ꯁꯦ, ꯊꯨꯅ ꯂꯣꯏꯁꯤꯟꯕꯤꯔꯣ, ꯑꯩꯕꯨ ꯑꯃꯨꯛ ꯋꯥꯍꯟꯕꯤꯔꯅꯨ꯫" "ꯑꯁꯤ ꯀꯔꯤꯃꯠꯇ ꯋꯥꯔꯨꯅꯨ, ꯅꯨꯃꯤꯠ ꯇꯥꯗ꯭ꯔꯤꯉꯩꯗ ꯅꯪꯒꯤ ꯊꯕꯛ ꯁꯣꯏꯗꯅ ꯂꯣꯏꯒꯅꯤ꯫ ꯁꯅꯥ ꯁꯥꯕꯅ ꯅꯥꯗ ꯌꯥꯅꯕ ꯁꯅꯥ ꯑꯅꯤꯈꯛ ꯁꯦꯡꯗꯣꯛ ꯁꯦꯡꯗꯣꯛꯅ ꯍꯥꯏꯈꯤꯕꯅꯤ꯫" ꯍꯅꯨꯕꯤꯗꯨꯅ ꯃꯍꯥꯛꯀꯤ ꯋꯥꯍꯩꯁꯤꯡꯗꯨ ꯇꯁꯦꯡꯅ ꯊꯥꯖꯈꯤꯕ꯭ꯔꯥ ꯍꯥꯏꯕꯗꯨꯗꯤ ꯆꯤꯡꯅꯅꯤꯡꯉꯥꯏꯅꯤ꯫ ꯀꯔꯤꯒꯤꯅꯣ ꯍꯥꯏꯕꯕꯨ, ꯀꯔꯤꯁꯨ ꯂꯩꯇꯕ ꯊꯕꯛ ꯃꯆꯥꯁꯤ ꯇꯧꯕꯤꯕꯒꯤꯗꯃꯛ ꯍꯅꯨꯕꯤꯁꯤꯅ ꯊꯥ 3 ꯆꯨꯞꯅ ꯍꯥꯏꯖꯗꯨꯅ ꯂꯥꯛꯂꯕꯅꯤ꯫ ꯅꯨꯃꯤꯠꯇꯨꯃꯛꯁꯨ ꯅꯣꯡ ꯍꯦꯛ ꯉꯥꯟꯕꯗꯒꯤ ꯃꯍꯥꯛꯀꯤ ꯊꯣꯡꯖꯤꯟ ꯃꯌꯥꯗ ꯁꯅꯥꯒꯤ ꯅꯥꯌꯤꯟꯗꯨ ꯄꯤꯗ꯭ꯔꯤꯕ ꯃꯈꯩ ꯆꯠꯂꯔꯣꯏ ꯍꯥꯏꯗꯨꯅ ꯐꯝꯗꯨꯅ ꯉꯥꯏꯔꯛꯂꯤꯕꯅꯤ꯫ ꯇꯣꯜꯂꯕꯤ ꯃꯨꯊꯥꯁꯤ ꯅꯨꯃꯤꯠ ꯆꯨꯞꯄ ꯃꯆꯤꯟꯗ ꯀꯔꯤꯁꯨ ꯇꯥꯔꯛꯇ꯭ꯔꯤꯕꯅꯤ꯫ ꯃꯍꯥꯛ ꯅꯤꯡꯁꯥ ꯐꯨꯏꯅ ꯍꯣꯜꯂꯝꯃꯤ꯫ ꯉꯥꯏꯍꯥꯛ ꯂꯩꯔꯒ ꯑꯃꯨꯛ ꯃꯍꯥꯛꯅ ꯌꯥꯕꯤꯅꯕ ꯇꯛꯁꯤꯟꯕꯒꯤ ꯃꯑꯣꯡꯗ ꯍꯥꯏꯐꯦꯠ ꯅꯣꯛꯂꯗꯨꯅ ꯍꯥꯏꯔꯛꯈꯤ, "ꯑꯩ ꯀꯥꯂꯤꯁꯕꯔꯝꯗ ꯍꯟꯒꯗꯧꯔꯤꯕꯅꯤ꯫ ꯅꯪꯅ ꯈꯪꯂꯤꯕꯗꯨꯅꯤ, ꯂꯝꯕꯤꯗꯨ ꯑꯆꯤꯛꯄ ꯎꯃꯪ ꯃꯔꯛꯇꯅꯤ꯫ ꯌꯨꯝꯗ ꯍꯜꯂꯒ ꯍꯌꯦꯡꯒꯤ ꯊꯧꯔꯝ ꯄꯨꯝꯕꯁꯨ ꯂꯣꯏꯅ ꯇꯧꯒꯗꯧꯔꯤꯕꯅꯤ, ꯇꯧꯒꯗꯧꯕ ꯌꯥꯝꯅ ꯂꯩꯔꯤꯕꯅꯤ꯫ ꯁꯤꯔꯤꯀꯨꯂꯨꯝ ꯁꯨꯕꯤꯌꯥꯔꯒꯤ ꯅꯥꯌꯦꯟ ꯑꯅꯤꯗꯨ ꯂꯧꯁꯤꯜꯂꯝꯗ꯭ꯔꯕꯗꯤ ꯅꯍꯥꯛꯀꯤ ꯅꯥꯌꯦꯟꯁꯤ ꯂꯣꯏꯔꯝꯂꯒꯗꯕꯅꯤ", ꯁꯅꯥ ꯁꯥꯕꯅ ꯍꯥꯏꯔꯛꯈꯤ꯫ "ꯃꯍꯥꯛꯅ ꯉꯔꯥꯡ ꯂꯣꯏꯗꯕ ꯌꯥꯗꯦ ꯍꯥꯏꯗꯨꯅ ꯂꯥꯛꯂꯒ ꯉꯥꯏꯗꯨꯅ ꯂꯧꯈ꯭ꯔꯤꯕꯅꯤ꯫ ꯃꯗꯨ ꯍꯦꯛ ꯇꯧꯗꯕꯗ ꯑꯩꯕꯨ ꯉꯥꯏꯍꯥꯛꯇ ꯐꯥꯎꯕ ꯁꯥꯟꯇꯤ ꯐꯪꯍꯜꯂꯣꯏꯗꯕꯅꯤ꯫ ꯃꯗꯨ ꯅꯠꯂꯝꯗ꯭ꯔꯕꯗꯤ ꯁꯨꯡꯉꯩꯗ ꯅꯪꯒꯤꯁꯤ ꯂꯣꯏꯔꯝꯂꯒꯗꯕꯅꯤ꯫ ꯃꯁꯤ ꯀꯔꯤꯁꯨ ꯂꯩꯕ ꯊꯕꯛꯄꯨꯗꯤ ꯅꯠꯇꯦꯗ꯫" ꯅꯨꯄꯤꯗꯨꯒꯤ ꯂꯥꯡꯇꯛꯅꯕꯗꯨ ꯍꯟꯊꯍꯜꯂꯗꯨꯅ ꯃꯍꯥꯛꯅ ꯃꯈꯥ ꯇꯥꯔꯝꯃꯤ, "ꯐꯔꯦꯅꯦ, ꯑꯁꯤ ꯍꯟꯗꯛꯀꯤꯁꯤꯅ ꯅꯪꯒꯤ ꯌꯨꯝꯒꯤ ꯈ꯭ꯋꯥꯏꯗꯒꯤ ꯑꯍꯥꯟꯕ ꯂꯨꯍꯣꯡꯕ ꯅꯠꯇ꯭ꯔꯥ? ꯃꯁꯤꯗ ꯄꯩꯁꯥꯅ ꯀꯌꯥꯃꯨꯛꯇꯤ ꯆꯪꯒꯗꯧꯔꯤꯕ?" ꯁꯅꯥ ꯁꯥꯕꯅ ꯋꯥꯔꯤ ꯁꯥꯅꯕ ꯍꯣꯠꯅꯔꯝꯃꯤ꯫ "ꯑꯦ, ꯑꯩꯅ ꯉꯝꯖꯕ ꯈꯔꯗꯅꯤꯗ", ꯃꯨꯊꯥꯁꯤꯅ ꯆꯦꯛꯁꯤꯟꯅ ꯍꯥꯏꯔꯝꯃꯤ꯫ "ꯂꯣꯏꯅ ꯄꯥꯁꯤꯜꯂꯒ ꯂꯨꯄꯥ 200ꯃꯨꯛꯇꯤ ꯆꯪꯕ ꯌꯥꯏ꯫" ꯑꯗꯨꯒ ꯁꯅꯥ ꯂꯨꯄꯥ ꯀꯌꯥꯝ ꯌꯥꯎꯒꯗꯧꯔꯤꯕ?" ꯁꯅꯥ ꯁꯥꯕꯅ ꯑꯃꯨꯛ ꯍꯪꯂꯛꯈꯤ꯫ "ꯀꯌꯥꯝ ꯌꯥꯎꯗꯧꯔꯤ ꯍꯥꯏꯕ? ꯁꯅꯥ ꯂꯨꯄꯥ ꯍꯥꯏꯕꯕꯨ ꯂꯩꯈꯤꯗ꯭ꯔꯕ ꯑꯩꯒꯤ ꯅꯨꯄꯥꯅ ꯄꯤꯔꯝꯕ ꯑꯗꯨꯇꯅꯤ꯫ ꯑꯍꯦꯟꯕ ꯀꯔꯤꯁꯨ ꯂꯩꯇꯦꯗ꯫ ꯈꯨꯗꯣꯞ ꯑꯅꯤ ꯑꯗꯨꯒ ꯁꯥꯔꯤꯕ ꯅꯥꯏꯟ ꯑꯅꯤ ꯑꯁꯤꯃꯅꯦ꯫ ꯑꯗꯨꯒ ꯑꯇꯩ ꯆꯪꯒꯦ ꯍꯥꯏꯅ ꯆꯪꯂꯕꯗ ꯂꯨꯄꯥ 50ꯃꯨꯛ ꯀꯔꯤꯃꯨꯛ ꯃꯉꯥꯏ꯫" "ꯐꯔꯦ, ꯃꯗꯨꯅ ꯃꯗꯨ ꯑꯣꯏꯔꯁꯅꯨ꯫ ꯃꯁꯤꯅ ꯀꯔꯝ ꯀꯥꯟꯗ ꯂꯣꯏꯒꯗꯧꯔꯤꯕ?" ꯃꯨꯊꯥꯆꯤꯅ ꯃꯥꯒꯤ ꯁꯅꯥ ꯑꯗꯨꯒꯤꯗꯃꯛ ꯂꯥꯡꯇꯛꯅꯔꯛꯈꯤ꯫ "ꯑꯩꯅ ꯊꯕꯛ ꯁꯨꯔꯤꯕ ꯑꯁꯤꯕꯨ ꯀꯔꯤꯃꯠꯇ ꯎꯗ꯭ꯔꯕ꯭ꯔꯥ? ꯌꯦꯡꯉꯨ, ꯑꯩꯒꯤ ꯈꯨꯠꯁꯤꯕꯨ ꯃꯁꯥ ꯄꯥꯟꯕ꯭ꯔꯥ? ꯅꯠꯇ꯭ꯔꯒꯅ ꯀꯔꯤ ꯄꯥꯟꯕꯒꯦ? ꯑꯩꯁꯨ ꯍꯦꯛ ꯉꯝꯕ ꯃꯈꯩ ꯊꯨꯅ ꯂꯣꯏꯅꯕ ꯍꯣꯠꯅꯔꯤꯗꯅ꯫ ꯍꯥꯛꯅ ꯇꯍꯥ ꯇꯍꯥꯒꯅꯨ꯫" ꯈꯔ ꯇꯞꯊꯔꯗꯨꯅ ꯃꯍꯥꯛꯅ ꯑꯃꯨꯛ ꯃꯈꯥ ꯇꯥꯔꯝꯃꯤ꯫ "ꯅꯪꯕꯨ ꯋꯥꯔꯤꯁꯤ ꯇꯥꯔꯕ꯭ꯔꯥ? ꯑꯩꯅ ꯍꯥꯏꯔꯤꯕꯁꯤꯅꯤ, ꯃꯇꯝꯁꯤ ꯌꯥꯝꯅ ꯐꯠꯇ꯭ꯔꯕꯅꯤ꯫ ꯃꯐꯝ ꯑꯁꯤꯃꯗꯤ ꯁꯣꯏꯔꯔꯣꯏ ꯍꯥꯏꯅꯤꯡꯉꯥꯏꯈꯛ ꯂꯩꯇ꯭ꯔꯕꯅꯤ꯫ ꯃꯐꯝ ꯈꯨꯗꯤꯡꯒꯤ ꯍꯨꯔꯥꯟꯕ ꯂꯨꯠꯄꯥꯠꯀꯤ ꯋꯥꯇ ꯉꯥꯡꯅꯔꯕꯅꯤ꯫ ꯑꯩꯈꯣꯏꯒꯤ ꯌꯨꯝꯕꯨꯗꯨꯒꯤ ꯌꯨꯝꯗꯁꯨ ꯅꯍꯥꯟ ꯅꯣꯡꯃ ꯁꯒꯨꯟ ꯇꯧꯈꯤ꯫ ꯃꯗꯨꯗ ꯂꯨꯄꯥ 2000ꯔꯣꯝ ꯃꯥꯡꯈꯤꯕꯅꯤ꯫ ꯑꯗꯨꯒ ꯕꯟꯙꯥꯟ ꯂꯧꯕ ꯄꯣꯠ ꯌꯣꯟꯕ ꯆꯦꯇꯤꯌꯥꯔꯗꯨ ꯅꯍꯥꯛ ꯈꯪꯉꯤꯗꯅ꯫ ꯅꯨꯃꯤꯠ ꯈꯔꯅꯤꯒꯤ ꯃꯃꯥꯡꯗ ꯃꯥꯅ ꯆꯠꯂꯝꯗꯥꯏꯗ ꯃꯥꯒꯤ ꯁꯦꯟꯗꯣꯟꯁꯤꯡꯗꯨꯒꯤ ꯁꯦꯟꯗꯣꯏ ꯂꯧꯕ ꯆꯠꯂꯨꯕꯅꯤ꯫ ꯃꯍꯥꯛꯅ ꯃꯈ꯭ꯋꯥꯡꯗ ꯄꯩꯁꯥꯁꯤꯡꯗꯨ ꯆꯦꯠꯅ ꯀꯤꯁꯤꯜꯂꯒ ꯃꯌꯨꯝꯗ ꯍꯜꯂꯛꯄꯗ ꯃꯨꯂꯥꯄꯦꯔꯝ ꯃꯅꯥꯛꯇ ꯊꯠꯇꯨꯅ ꯃꯥꯕꯨ ꯂꯨꯠ ꯇꯧꯕꯤꯈ꯭ꯔꯕꯅꯤ꯫ ꯃꯔꯥꯏꯕꯛ ꯊꯤꯔꯕ ꯅꯨꯄꯥꯗꯨ ꯃꯊꯕꯥꯛ ꯈꯨꯇꯨꯝ ꯁꯨꯗꯨꯅ ꯃꯌꯨꯝꯗ ꯀꯞꯅ ꯀꯞꯅ ꯍꯜꯂꯛꯈꯤ꯫ ꯃꯁꯤꯅꯤ ꯍꯧꯖꯤꯛ ꯑꯩꯈꯣꯏꯗ ꯊꯣꯛꯂꯤꯕꯁꯤ꯫ ꯑꯁꯤꯒꯨꯝꯕ ꯊꯧꯗꯣꯛꯁꯤꯕꯨ ꯑꯩꯈꯣꯏꯒꯤ ꯀꯇꯞꯄ ꯔꯥꯖꯥꯒꯤ ꯃꯇꯝꯗ ꯊꯣꯛꯀꯗ꯭ꯔꯥ? ꯐꯠꯈꯤꯗ꯭ꯔꯕ ꯊꯕꯛꯁꯤ ꯀꯅꯥꯅ ꯇꯧꯔꯝꯂꯤꯕ, ꯑꯗꯨꯒ ꯅꯥꯟꯊꯣꯛꯇꯨꯅꯁꯨ ꯆꯠꯈꯤꯕ?" ꯍꯅꯨꯕꯤꯅ ꯍꯪꯂꯝꯃꯤ꯫ "ꯑꯣ, ꯁꯪꯒꯨ ꯊꯦꯋꯥꯟ ꯅꯠꯇꯅ ꯀꯅꯥꯅ ꯑꯣꯏꯒꯗꯒꯦ? ꯀꯝꯄꯦꯅꯤꯒꯤ ꯃꯤꯁꯤꯡꯁꯦ ꯂꯥꯛꯂꯕ ꯃꯇꯨꯡꯗꯒꯤꯗꯤ ꯑꯁꯤꯒꯨꯝꯕꯁꯦ ꯊꯣꯛꯂꯔꯕꯅꯤ꯫" "ꯍꯦ ꯕꯪꯁꯤꯗꯥꯔꯤ, ꯅꯅꯥꯏꯕꯨ ꯀꯟꯕꯤꯌꯨ, ꯅꯪꯒꯤꯗꯨꯕꯨ ꯂꯣꯏꯗ꯭ꯔꯤꯕ꯭ꯔꯥ? ꯉꯥꯏꯍꯥꯛꯇꯪ ꯈꯤꯇꯪꯁꯤ ꯅꯥꯟꯊꯣꯛꯂꯒ ꯑꯗꯨꯝ ꯂꯣꯏꯔꯦ," ꯁꯅꯥ ꯁꯥꯕꯅ ꯈꯨꯝꯃꯤ꯫ ꯃꯍꯥꯛꯅ ꯅꯥꯏꯟ ꯑꯅꯤꯗꯨ ꯌꯣꯝꯁꯤꯜꯂꯝꯃꯤ, ꯑꯗꯨꯒ ꯄꯛꯍꯧꯔꯤꯕ ꯁꯅꯥ ꯃꯀꯨꯞꯁꯤꯡ ꯑꯗꯨꯁꯨ ꯑꯉꯥꯡꯕ ꯆꯦ ꯑꯅꯤꯗ ꯇꯣꯉꯥꯟ ꯇꯣꯉꯥꯟꯅ ꯌꯣꯝꯁꯤꯜꯂꯗꯨꯅ ꯍꯅꯨꯕꯤ ꯑꯗꯨꯗ ꯁꯤꯟꯅꯔꯝꯃꯤ꯫ ꯃꯨꯊꯥꯆꯤꯅ ꯁꯥꯔꯤꯒꯤ ꯃꯆꯤ ꯑꯗꯨ ꯊꯣꯛꯂꯗꯨꯅ ꯀꯝꯄꯦꯅꯤꯒꯤ ꯂꯨꯄꯥ 1 ꯂꯧꯊꯣꯛꯂꯒ ꯁꯅꯥ ꯁꯥꯕꯒꯤ ꯃꯅꯥꯛꯇ ꯊꯝꯂꯝꯃꯤ꯫ "ꯀꯔꯤꯅꯣ ꯁꯤꯗꯤ? ꯑꯩꯅ ꯑꯌꯨꯛꯇꯒꯤ ꯆꯥꯛ ꯐꯥꯎꯕ ꯆꯥꯗꯅ ꯅꯪꯒꯤꯗꯃꯛ ꯑꯁꯨꯛ ꯀꯟꯅ ꯁꯨꯔꯒ ꯁꯤ ꯈꯛꯇ?" "ꯏꯕꯨꯡꯉꯣ, ꯅꯪꯅ ꯈꯪꯂꯤꯕꯗꯨꯅꯤ, ꯑꯩꯗꯤ ꯂꯥꯏꯔꯕꯤ ꯍꯅꯨꯕꯤꯅꯤ꯫" "ꯑꯗꯨꯗꯤ ꯅꯪꯅ ꯁꯤꯟꯃꯤ ꯑꯃꯒꯤ ꯁꯦꯡꯂꯕ ꯈꯨꯠꯁꯨꯃꯟ ꯑꯗꯨ ꯃꯠꯀꯦ ꯍꯥꯏꯔꯦꯅꯦ꯫ ꯀꯩꯁꯨ ꯀꯥꯟꯅꯗꯕꯗ ꯑꯩꯕꯨ ꯁꯥꯎꯍꯟꯒꯗꯧꯔꯤꯕ꯭ꯔꯥ?" ꯍꯅꯨꯕꯤ ꯑꯗꯨ ꯁꯅꯥ ꯁꯥꯕ ꯅꯨꯄꯥ ꯑꯗꯨꯒ ꯑꯋꯥꯏ ꯑꯈꯨꯝ ꯇꯧꯅꯕꯒꯤ ꯃꯇꯝ ꯂꯩꯔꯝꯗꯦ꯫ ꯁꯅꯥ ꯁꯥꯕꯅ ꯃꯍꯥꯛꯅ ꯄꯥꯝꯂꯤꯕ ꯄꯩꯁꯥꯗꯨ ꯄꯤꯊꯣꯛꯂꯝꯃꯤ꯫ ꯁꯅꯥꯒꯤ ꯅꯥꯌꯦꯟꯗꯨ ꯁꯥꯔꯤ ꯃꯆꯤꯗ ꯆꯦꯠꯅ ꯀꯤꯁꯤꯜꯂꯗꯨꯅ ꯃꯌꯣꯝ ꯃꯆꯥꯗꯨ ꯃꯈ꯭ꯋꯥꯡꯗ ꯃꯐꯝ ꯆꯦꯠꯅ ꯌꯦꯞꯁꯤꯜꯂꯝꯃꯤ꯫ ꯑꯗꯨꯒ ꯍꯦꯛ ꯉꯝꯕ ꯃꯈꯩ ꯌꯥꯡꯅ ꯃꯌꯨꯝꯂꯣꯝꯗ ꯍꯜꯂꯛꯅꯕ ꯈꯣꯡꯁꯥꯟꯕ ꯍꯧꯔꯝꯃꯤ꯫ ꯃꯤꯅ ꯐꯅ ꯌꯥꯡꯅ ꯆꯠꯂꯕꯁꯨ ꯃꯤꯒꯤ ꯍꯛꯆꯥꯡꯗꯤ ꯃꯣꯇꯣꯔ ꯀꯥꯔꯃꯛꯇꯤ ꯅꯠꯇꯦ꯫ ꯑꯗꯨꯒꯤꯁꯨ ꯃꯊꯛꯇ ꯃꯥꯗꯤ ꯍꯅꯨꯕꯤꯅꯤ꯫ ꯁꯩꯔꯦꯡꯕꯁꯤꯡꯅ ꯊꯋꯥꯏ ꯌꯥꯎꯅ ꯁꯩꯊꯥꯅꯕ, ꯅꯨꯃꯤꯗꯥꯡ ꯋꯥꯏꯔꯝꯒꯤ ꯃꯇꯝ ꯊꯨꯅ ꯍꯧꯈ꯭ꯔꯦ, ꯑꯍꯤꯡꯒꯤ ꯃꯇꯝ ꯌꯥꯡꯅ ꯂꯥꯛꯂꯦ ꯍꯥꯏꯕꯗꯨꯃꯛꯅꯤ꯫ ꯂꯝꯕꯤ ꯑꯗꯨꯗꯤ ꯎꯅ ꯆꯒꯨꯡꯅꯅ ꯍꯧꯔꯕ ꯁꯨꯛꯂꯕ ꯎꯃꯪ ꯐꯥꯎꯅ ꯆꯠꯂꯤꯕ, ꯀꯅꯥ ꯎꯗ꯭ꯔꯕ ꯆꯤꯛꯂꯕ ꯈꯣꯡ ꯂꯝꯕꯤꯅꯤ꯫ ꯃꯝꯕꯅ ꯑꯁꯨꯝ ꯍꯦꯟꯖꯤꯜꯂꯛꯄꯅ ꯍꯅꯨꯕꯤꯒꯤ ꯋꯥꯍꯩꯗ ꯍꯥꯏꯔꯒ ꯈꯨꯠꯀꯤ ꯈꯨꯕꯥꯛ ꯐꯥꯎꯕ ꯎꯕ ꯐꯪꯗꯅ ꯃꯝꯕ ꯍꯥꯏꯕꯗꯨꯃꯛ ꯌꯧꯔꯦ꯫ ꯃꯨꯊꯥꯆꯤꯅ ꯃꯃꯥꯡꯉꯩꯗ ꯍꯨꯔꯥꯟꯕꯁꯤꯡꯗꯒꯤ ꯑꯃꯗꯤ ꯇꯤꯟꯃꯨ ꯂꯥꯏꯃꯨꯁꯤꯡꯗꯒꯤ ꯈꯛ ꯀꯤꯕ ꯂꯩꯈꯤꯗ꯭ꯔꯤ꯫ ꯑꯗꯨꯕꯨ ꯉꯁꯤꯗꯤ ꯃꯍꯧꯁꯥꯒ ꯃꯥꯟꯅꯗ꯭ꯔꯦ꯫ ꯍꯧꯔꯤꯕ ꯎꯄꯥꯜ ꯈꯨꯗꯤꯡꯒꯤ ꯃꯔꯨꯝꯗ ꯁꯪꯒꯨ ꯊꯦꯋꯥꯟꯕꯨ ꯎꯕꯒꯨꯝ ꯇꯧꯔꯛꯂꯦ꯫ ꯂꯨꯇꯣꯟ ꯇꯝꯅ ꯍꯥꯏꯊꯔꯛꯂꯤꯕ ꯎꯁꯥ ꯈꯨꯗꯤꯡꯗ ꯁꯪꯒꯨ ꯊꯦꯋꯥꯟꯒꯤ ꯃꯃꯤꯡ ꯁꯣꯟꯊꯥꯡꯅꯅ ꯍꯥꯏꯗꯣꯛꯈꯤꯔꯝꯃꯤ꯫ ꯍꯅꯨꯕꯤꯗꯨ ꯈꯣꯡꯗꯒꯤ ꯇꯣꯟ ꯐꯥꯎꯕ ꯆꯦꯡ ꯈꯩꯕꯒꯤ ꯃꯇꯧꯒꯨꯝꯅ ꯅꯤꯛꯂꯝꯃꯤ꯫ ꯀꯤꯃꯟꯈꯤꯕꯅ ꯈꯣꯡꯀꯥꯞ ꯑꯃ ꯐꯥꯎꯕ ꯃꯥꯡꯂꯣꯝꯗ ꯊꯥꯡꯖꯤꯟꯕ ꯉꯝꯗꯅ ꯂꯦꯞꯇꯨꯅ ꯂꯩꯔꯝꯃꯤ꯫ ꯃꯍꯥꯛꯅ ꯃꯈ꯭ꯋꯥꯡꯗ ꯀꯤꯔꯤꯕ ꯃꯌꯣꯝ ꯑꯗꯨ ꯑꯃꯨꯛꯀꯁꯨ ꯍꯦꯟꯅ ꯆꯦꯛꯁꯤꯟꯅ ꯌꯦꯞꯁꯤꯜꯂꯝꯃꯤ, ꯑꯗꯨꯒ ꯁꯣꯜꯂꯝꯃꯤ, "ꯍꯦ ꯕꯪꯁꯤꯗꯥꯔꯤ, ꯅꯪꯇꯅ ꯅꯅꯥꯏꯕꯨ ꯉꯥꯛꯄꯤ ꯁꯦꯟꯕꯤꯒꯅꯤ꯫" ꯉꯥꯏꯍꯥꯛ ꯂꯩꯔꯒ ꯃꯍꯥꯛꯅ ꯎꯈꯤꯕ ꯑꯃꯨꯕ ꯁꯛꯇꯝ ꯑꯗꯨ ꯃꯉꯣꯟꯗꯒꯤ ꯍꯦꯟꯒꯠꯅ ꯆꯠꯈꯤꯔꯝꯃꯤ, ꯑꯗꯨꯒ ꯃꯍꯥꯛꯅ ꯆꯠꯂꯤꯕ ꯂꯝꯕꯤꯗꯨꯗ ꯃꯥꯡꯈꯤꯔꯝꯃꯤ꯫ ꯍꯅꯨꯕꯤ ꯑꯗꯨꯅ ꯂꯝꯕꯤꯗꯨꯗ ꯃꯥꯒꯨꯝꯕ ꯑꯃ ꯑꯣꯏꯔꯝꯕ ꯌꯥꯏ ꯈꯜꯂꯝꯃꯤ꯫ ꯃꯥꯡꯂꯣꯝꯗ ꯆꯠꯈꯠꯂꯒ ꯚꯒꯕꯥꯟꯗ ꯑꯆꯦꯠꯄ ꯊꯥꯖꯕ ꯊꯝꯂꯗꯨꯅ ꯃꯍꯥꯛꯅ ꯀꯧꯔꯝꯃꯤ, "ꯀꯅꯥ ꯑꯣꯏꯔꯕꯅꯣ? ꯉꯥꯏꯍꯥꯛꯇ ꯉꯥꯏꯕꯤꯈꯣ꯫" "ꯀꯅꯥꯅꯣ ꯂꯥꯎꯔꯤꯕ?" ꯑꯃꯝꯕꯗꯨꯗ ꯂꯨꯝꯂꯝꯕ ꯅꯨꯄꯥꯒꯤ ꯈꯣꯟꯖꯦꯜ ꯑꯃꯅ ꯍꯪꯂꯛꯈꯤ꯫ "ꯉꯥꯏꯍꯥꯛꯇ ꯉꯥꯏꯕꯤꯈꯣ, ꯑꯩꯁꯨ ꯂꯥꯛꯀꯦ," ꯍꯅꯨꯕꯤꯗꯨꯅ ꯃꯥꯡꯂꯣꯝꯗ ꯍꯣꯕꯦ ꯍꯣꯕꯦ ꯆꯠꯈꯠꯇꯨꯅ ꯍꯥꯏꯔꯝꯃꯤ꯫ ꯑꯃꯨꯕ ꯁꯛꯇꯝ ꯑꯗꯨ ꯍꯦꯟꯅ ꯃꯌꯦꯛ ꯁꯦꯡꯂꯛꯂꯝꯃꯤ꯫ ꯅꯨꯄꯥ ꯑꯗꯨꯒꯤ ꯑꯆꯧꯕ ꯀꯣꯌꯦꯠ, ꯅꯥꯇꯣꯟ ꯅꯥꯀꯜ ꯑꯅꯤꯗ ꯁꯥꯡꯂꯕ ꯃꯀꯣꯏ, ꯃꯇꯥ ꯐꯔꯕ ꯊꯕꯥꯛ, ꯁꯦꯠꯂꯤꯕ ꯑꯇꯦꯟꯕ ꯐꯩꯖꯣꯝ, ꯃꯈꯨꯠꯇ ꯄꯥꯏꯔꯤꯕ ꯂꯤꯡꯂꯕ ꯆꯩ, ꯃꯗꯨ ꯄꯨꯝꯕ ꯍꯅꯨꯕꯤꯗꯨꯅ ꯎꯔꯝꯃꯤ꯫ ꯋꯥꯡ ꯆꯥꯎꯔꯕ, ꯆꯨꯡ ꯐꯤꯔꯥꯜ ꯆꯥꯔꯕ ꯃꯤꯑꯣꯏ ꯑꯗꯨ ꯎꯕꯗ ꯍꯅꯨꯕꯤꯗꯨ ꯅꯨꯡꯉꯥꯏꯖꯔꯝꯃꯤ꯫ ꯁꯣꯏ ꯉꯥꯝꯗꯅ ꯃꯍꯥꯛ ꯃꯌꯨꯝ ꯌꯧꯔꯒꯅꯤ ꯍꯥꯏꯕꯒꯤ ꯊꯥꯖꯕ ꯄꯣꯛꯂꯝꯃꯤ꯫ "ꯌꯦꯡꯉꯨ ꯍꯅꯨꯕꯤ, ꯁꯨꯛ ꯁꯨꯅ ꯃꯝꯈ꯭ꯔꯕ ꯑꯍꯤꯡꯁꯤꯗ ꯅꯪꯕꯨ ꯀꯗꯥꯏꯗ ꯆꯠꯀꯗꯧꯔꯤꯕꯅꯣ?" ꯁꯛꯈꯪꯗꯕꯗꯨꯅ ꯍꯪꯂꯛꯂꯝꯃꯤ꯫ "ꯀꯔꯤꯁꯨ ꯑꯊꯥꯞꯄ ꯃꯐꯝꯗ ꯅꯠꯇꯦꯗ, ꯑꯗꯨꯕꯨ ꯑꯩꯒꯨꯝꯕ ꯍꯅꯨꯕꯤꯅꯕꯨ ꯀꯌꯥꯝ ꯊꯨꯅ ꯆꯠꯄ ꯉꯝꯒꯅꯤ? ꯅꯨꯃꯤꯠꯁꯤꯕꯨ ꯌꯥꯝꯅ ꯊꯦꯡꯈ꯭ꯔꯕꯔꯅꯦ? ꯑꯩꯍꯥꯛꯇꯤ ꯌꯨꯝ ꯌꯧꯔꯒ ꯂꯣꯏꯍꯧꯗ꯭ꯔꯕ ꯊꯕꯛꯁꯤꯡꯗꯨ ꯑꯃꯨꯛ ꯂꯣꯏꯁꯤꯜꯂꯨꯕ ꯇꯥꯔꯤꯕꯅꯤ꯫ ꯄꯨꯡꯕꯨ ꯀꯌꯥ ꯇꯥꯔꯕꯒꯦ?" ꯍꯅꯨꯕꯤꯅ ꯆꯠꯅ ꯆꯠꯅ ꯋꯥꯍꯪ ꯀꯌꯥꯃꯔꯨꯝ ꯍꯪꯂꯝꯃꯤ꯫ "ꯄꯨꯡ ꯌꯥꯝꯅ ꯊꯦꯡꯗ꯭ꯔꯤ, ꯅꯪꯕꯨ ꯇꯁꯦꯡꯅ ꯀꯗꯥꯏꯗ ꯆꯠꯂꯤꯕꯅꯣ?" ꯅꯨꯄꯥꯗꯨꯅ ꯍꯅꯨꯕꯤꯗꯨꯒꯤ ꯈꯣꯡꯊꯥꯡ ꯑꯗꯨꯒ ꯆꯥꯟꯅꯅ ꯈꯣꯡ ꯊꯥꯡꯂꯗꯨꯅ ꯍꯪꯂꯝꯃꯤ꯫ "ꯑꯩꯒꯤ ꯆꯠꯐꯝ ꯍꯪꯂꯒ ꯅꯍꯥꯛ ꯀꯔꯤ ꯇꯧꯒꯦ ꯍꯥꯏꯔꯤꯕꯅꯣ? ꯅꯪꯒꯤ ꯈꯨꯡꯒꯪꯗ ꯀꯅꯥꯅꯣ ꯑꯃ ꯎꯅꯕ ꯆꯠꯂꯤꯕꯅꯤ꯫ ꯅꯪꯕꯨ ꯀꯔꯤ ꯐꯨꯔꯨꯞꯅꯣ? ꯑꯩꯈꯣꯏꯗꯤ ꯚꯦꯂꯥꯔꯅꯤ, ꯅꯪꯗꯤ?" "ꯑꯩꯈꯣꯏꯅ ꯊꯦꯋꯔꯅꯤ꯫" "ꯑꯗꯨ ꯑꯣꯏꯔꯕꯗꯤ ꯅꯪꯁꯨ ꯊꯦꯋꯥꯔꯅꯤꯗꯅ, ꯅꯠꯇ꯭ꯔꯣ? ꯑꯗꯨꯒ ꯅꯪꯅ ꯑꯁꯤꯒꯨꯝꯕ ꯐꯤꯕꯝꯁꯤ ꯀꯔꯝꯅ ꯑꯣꯏꯍꯜꯂꯤꯕꯅꯣ ꯍꯥꯏꯕꯗꯨ ꯅꯪꯉꯣꯟꯗ ꯍꯪꯅꯤꯡꯏ꯫ ꯅꯪꯒꯤ ꯁꯥꯒꯩꯒꯤ ꯃꯤꯁꯛ ꯑꯃꯅ ꯇꯥꯀꯨ ꯑꯣꯏꯗꯨꯅ ꯈꯨꯡꯒꯪ ꯈꯨꯟꯌꯥꯗ ꯂꯨꯠꯄꯥꯠ ꯇꯧꯔꯒ ꯏꯀꯥꯏ ꯈꯨꯝꯅꯐꯝ ꯊꯣꯛꯂꯕ ꯅꯪꯒꯨꯝꯕ ꯃꯤꯁꯛ ꯑꯃꯅ ꯇꯨꯃꯤꯟꯅ ꯂꯩꯁꯤꯟꯕ, ꯑꯁꯤꯒꯨꯝꯕ ꯂꯤꯆꯠ ꯑꯁꯤꯕꯨ ꯑꯩꯈꯣꯏꯅ ꯍꯤꯡꯂꯤꯕ ꯀꯂꯤꯖꯨꯒ ꯑꯁꯤꯒꯤ ꯈꯨꯗꯝ ꯅꯠꯇ꯭ꯔꯣ?" "ꯑꯗꯨꯛ ꯍꯛꯅ ꯁꯥꯎꯈꯤꯅꯨꯅꯦ ꯏꯃꯥ ꯍꯅꯨꯕꯤ ꯅꯪꯕꯣ," ꯅꯨꯄꯥꯗꯨꯅ ꯅꯣꯛꯂꯗꯨꯅ ꯍꯅꯨꯕꯤꯗꯨꯗ ꯍꯥꯏꯔꯝꯃꯤ꯫ "ꯑꯗꯨꯕꯨ ꯃꯁꯤꯗꯤ ꯑꯩꯈꯣꯏꯒꯤ ꯃꯍꯧꯁꯥꯗꯒꯤ ꯆꯠꯅꯔꯛꯂꯕ ꯁꯤꯟꯐꯝꯅꯤ, ꯅꯪꯕꯨ ꯈꯪꯗ꯭ꯔꯥ?" "ꯆꯨꯝꯃꯤ, ꯍꯧꯖꯤꯛ ꯀꯂꯤꯖꯨꯒꯅꯤ, ꯑꯗꯨꯕꯨ ꯅꯪꯗꯤ ꯀꯔꯤꯁꯨ ꯈꯪꯗꯅ ꯉꯥꯡ ꯁꯛꯂꯤ꯫ ꯅꯪꯅ ꯍꯥꯏꯔꯤꯕ ꯃꯤꯁꯛꯇꯨꯗꯤ ꯑꯩꯈꯣꯏꯒꯤ ꯁꯥꯒꯩꯒꯤ ꯃꯁꯥ ꯑꯃꯒꯤ ꯃꯤꯑꯣꯏꯅꯤ꯫ ꯐꯠꯇ꯭ꯔꯕ ꯃꯤꯔꯩꯍꯠ ꯑꯗꯨꯗꯤ ꯀꯣꯟꯗꯦꯝ ꯀꯣꯇꯦꯝ ꯊꯦꯋꯥꯔꯒꯤ ꯃꯤꯅꯤ꯫ ꯑꯩꯅ ꯕꯤꯔꯝ ꯃꯨꯗꯤꯇꯥꯡꯒꯤ ꯀꯥꯡꯕꯨꯅꯤ꯫ ꯑꯗꯨꯅ ꯍꯥꯏꯌꯨ ꯍꯅꯨꯕꯤ, ꯅꯪꯅ ꯀꯔꯤꯒꯤ ꯑꯁꯨꯛ ꯀꯤꯔꯤꯕꯅꯣ?" ꯃꯍꯥꯛꯅ ꯈꯪꯅꯤꯡꯅ ꯍꯪꯂꯝꯃꯤ꯫ "ꯑꯩꯒꯤ ꯂꯥꯈ ꯈꯔ ꯌꯥꯎꯔꯤꯕꯁꯦ ꯁꯤꯒꯤꯗꯃꯛꯅꯤ," ꯍꯅꯨꯕꯤ ꯑꯗꯨꯅ ꯊꯥꯡꯒꯩ ꯁꯦꯡꯕ ꯋꯥꯐꯝꯗꯨ ꯂꯣꯠꯁꯤꯟꯗꯨꯅ ꯐꯥꯒꯤ ꯑꯣꯏꯅ ꯍꯥꯏꯔꯝꯃꯤ꯫ "ꯑꯩꯉꯣꯟꯗ ꯃꯤꯅꯝꯒꯅꯨ, ꯅꯪꯒꯤ ꯅꯈ꯭ꯋꯥꯡꯗ ꯁꯅꯥꯅ ꯂꯨꯝꯊꯔꯤꯕꯗꯨ ꯅꯠꯂꯝꯗ꯭ꯔꯕꯗꯤ ꯂꯝꯕꯤꯁꯤꯗ ꯆꯠꯂꯤꯕ ꯃꯤꯕꯨ ꯅꯪꯅ ꯀꯔꯤꯒꯤ ꯀꯤꯒꯗꯧꯔꯤꯕꯅꯣ?" ꯁꯛꯈꯪꯗꯕꯗꯨꯅ ꯃꯍꯥꯛꯄꯨ ꯆꯩꯔꯝꯃꯤ꯫ "ꯐꯔꯦ," ꯃꯨꯊꯥꯆꯤꯅ ꯂꯅꯥꯏ ꯋꯥ ꯑꯣꯏꯅ ꯍꯥꯏꯔꯝꯃꯤ, "ꯑꯩꯅ ꯅꯪꯉꯣꯟꯗ ꯀꯔꯤꯒꯤ ꯑꯆꯨꯝꯕꯗꯨ ꯍꯥꯏꯔꯣꯏꯗꯧꯔꯤꯕꯅꯣ? ꯍꯌꯦꯡꯗꯤ ꯏꯆꯥꯅꯨꯄꯤꯒꯤ ꯂꯨꯍꯣꯡꯕꯅꯤ꯫ ꯑꯩꯅ ꯋꯥꯏꯔꯨ ꯈꯣꯠꯂꯨꯗꯨꯅ ꯌꯥꯅꯕ ꯁꯅꯥ ꯖꯨꯔꯥ ꯑꯃꯁꯨ ꯂꯦꯞꯁꯤꯜꯂꯦ꯫ ꯂꯥꯏꯔꯕꯁꯤꯡꯁꯨ ꯑꯁꯤꯒꯨꯝꯕ ꯄꯣꯠꯂꯝꯁꯤꯡ ꯑꯁꯤꯅ ꯑꯇꯣꯞꯄꯒꯤ ꯄꯨꯛꯅꯤꯡ ꯆꯤꯡꯁꯤꯟꯍꯟꯕ ꯇꯥꯏ꯫ ꯑꯗꯨ ꯅꯠꯇ꯭ꯔꯕꯗꯤ ꯑꯩꯈꯣꯏꯕꯨ ꯀꯅꯥꯅ ꯏꯀꯥꯏ ꯈꯨꯝꯅꯕꯤꯒꯅꯤ? ꯑꯣ, ꯅꯪꯉꯣꯟꯗ ꯅꯥꯏꯌꯤꯟ ꯑꯅꯤꯗꯨ ꯌꯥꯎꯔꯕ? ꯅꯪꯕꯨ ꯑꯉꯥꯡ ꯀꯌꯥ ꯂꯩꯕꯒꯦ? ꯅꯆꯥꯅꯨꯄꯤꯗꯨꯕꯨ ꯈ꯭ꯋꯥꯏꯗꯒꯤ ꯑꯍꯜꯂꯥ?" ꯃꯥꯒꯤ ꯃꯤꯠꯅ ꯑꯃꯗꯤ ꯃꯄꯨꯛꯅꯤꯡꯅ ꯍꯅꯨꯕꯤꯗꯨꯕꯨ ꯀꯨꯞꯅ ꯌꯦꯡꯂꯝꯃꯤ꯫ ꯃꯗꯨ ꯍꯅꯨꯕꯤꯗꯨꯅ ꯀꯔꯤꯁꯨ ꯈꯪꯂꯝꯗꯦ꯫ "ꯑꯃꯈꯛꯇꯅꯤ," ꯍꯅꯨꯕꯤ ꯑꯗꯨꯅ ꯍꯥꯏꯔꯛꯈꯤ꯫ ꯁꯛꯈꯪꯗꯕ ꯑꯗꯨꯅ, "ꯀꯔꯤ ꯍꯥꯏꯕ ꯑꯃꯈꯛꯇꯪ?" ꯃꯈꯣꯏ ꯑꯅꯤꯃꯛ ꯇꯨꯃꯤꯟꯅ ꯆꯠꯂꯝꯃꯤ꯫ ꯊꯦꯋꯥꯟꯗꯨ ꯋꯥꯈꯜꯗ ꯀꯔꯤꯒꯨꯝꯕ ꯈꯔ ꯂꯥꯛꯄꯒꯨꯝ ꯇꯧꯔꯝꯃꯤ꯫ ꯂꯝꯕꯤ ꯆꯠꯅ ꯆꯠꯅ ꯋꯥꯈꯜꯒꯤ ꯃꯪꯂꯥꯟꯗ ꯇꯥꯎꯔꯝꯃꯤ꯫ ꯍꯅꯨꯕꯤ ꯑꯗꯨꯗ ꯍꯟꯅ ꯍꯟꯅ ꯌꯦꯡꯂꯝꯃꯤ꯫ ꯉꯥꯏꯍꯥꯛ ꯂꯩꯔꯒ ꯍꯅꯨꯕꯤꯅ ꯍꯥꯏꯔꯛꯂꯝꯃꯤ, "ꯍꯧꯖꯤꯛꯇꯤ ꯂꯥꯏꯁꯪ ꯑꯁꯤ ꯌꯧꯔꯛꯂꯦ, ꯁꯤꯗꯒꯤꯗꯤ ꯏꯊꯟꯇ ꯌꯨꯝ ꯌꯧꯈꯤꯕ ꯉꯝꯂꯅꯤ꯫" "ꯑꯁꯤ ꯉꯥꯏꯈꯣ, ꯑꯩ ꯅꯉꯣꯟꯗ ꯀꯔꯤꯒꯨꯝꯕ ꯈꯔ ꯄꯤꯒꯦ," ꯁꯛꯈꯪꯗꯕꯗꯨꯅ ꯍꯥꯏꯔꯝꯃꯤ꯫ "ꯁꯦ, ꯑꯩꯅ ꯄꯤꯔꯤꯕ ꯑꯁꯤ ꯂꯧꯔꯣ, ꯑꯗꯨꯒ ꯅꯪꯒꯤ ꯑꯍꯥꯟꯕ ꯅꯁꯨ ꯅꯨꯄꯥꯗꯤ ꯑꯩꯒꯤ ꯏꯃꯤꯡ ꯊꯣꯜꯂꯨꯀꯣ꯫" "ꯏꯕꯨꯡꯉꯣ, ꯇꯥꯏꯕꯪ ꯃꯄꯨꯅ ꯅꯪꯕꯨ ꯆꯥꯟꯕꯤꯁꯅꯨ, ꯍꯦꯟꯅ ꯆꯥꯎꯈꯠꯄ ꯅꯨꯡꯉꯥꯏ ꯌꯥꯏꯐꯕ ꯑꯣꯏꯌꯨꯀꯣ," ꯍꯅꯨꯕꯤꯗꯨꯅ ꯁꯣꯟꯊꯥꯡꯅꯅ ꯍꯥꯏꯔꯝꯃꯤ꯫ ꯊꯥꯖꯗꯅ ꯊꯣꯛꯂꯔꯤꯕ ꯂꯥꯏꯕꯛꯁꯤꯗ ꯅꯨꯡꯉꯥꯏꯔꯗꯨꯅ ꯈꯨꯗꯣꯜꯄꯣꯠ ꯑꯗꯨ ꯂꯧꯅꯕ ꯃꯈꯨꯠ ꯇꯤꯟꯊꯣꯔꯛꯂꯝꯃꯤ꯫ "ꯏꯁꯨ ꯅꯨꯄꯥꯒꯤ ꯀꯔꯤ ꯃꯤꯡ ꯊꯣꯜꯂꯨ ꯍꯥꯏꯕꯒꯦ ꯏꯕꯨꯡꯉꯣ?" "ꯁꯪꯒꯨ ꯊꯦꯋꯥꯟ" ꯍꯥꯏꯅ ꯁꯛꯈꯪꯗꯕ ꯅꯨꯄꯥ ꯑꯗꯨꯅ ꯍꯥꯏꯔꯛꯂꯝꯃꯤ꯫ ꯃꯨꯊꯥꯖꯤꯅ ꯂꯧꯔꯨꯕ ꯄꯩꯁꯥꯒꯤ ꯈꯥꯎ ꯑꯗꯨ ꯃꯈꯨꯠꯇꯒꯤ ꯄꯣꯞ ꯇꯥꯈꯤꯔꯝꯃꯤ, ꯑꯗꯨꯒ ꯌꯥꯝꯅ ꯀꯤꯅ ꯁꯣꯜꯂꯗꯨꯅ ꯃꯍꯥꯛꯄꯨ ꯀꯟꯕꯤꯌꯨ ꯍꯥꯏꯅ ꯁꯛꯈꯪꯗꯕ ꯅꯨꯄꯥ ꯑꯗꯨꯗ ꯍꯥꯏꯔꯝꯃꯤ꯫ "ꯑꯁꯤ ꯀꯤꯒꯅꯨ, ꯀꯔꯤꯁꯨ ꯇꯧꯔꯣꯏ," ꯈꯥꯎꯗꯨ ꯈꯨꯟꯒꯠꯇꯨꯅ ꯅꯨꯄꯥꯗꯨꯅ ꯑꯃꯨꯛ ꯍꯟꯅ ꯃꯥꯒꯤ ꯃꯈꯨꯠꯇ ꯄꯤꯔꯝꯃꯤ꯫ ꯀꯤꯈꯤꯕꯅ ꯍꯅꯨꯕꯤꯗꯨ ꯀꯔꯤꯃꯠꯇ ꯉꯥꯡꯕ ꯉꯝꯂꯝꯗꯦ, ꯄꯤꯔꯤꯕꯗꯨ ꯌꯥꯗꯕꯁꯨ ꯉꯝꯂꯝꯗꯦ꯫ ꯅꯨꯄꯥ ꯑꯗꯨꯅ ꯍꯟꯅ ꯍꯟꯅ ꯌꯦꯡꯂꯗꯨꯅ ꯌꯥꯝꯅ ꯊꯨꯅ ꯑꯍꯤꯡꯒꯤ ꯑꯃꯝꯕ ꯃꯔꯛꯇ ꯃꯍꯥꯛꯀꯤ ꯃꯁꯛ ꯎꯕ ꯐꯪꯈꯤꯗ꯭ꯔꯦ꯫ ꯁꯪꯒꯨ ꯊꯦꯋꯥꯟꯅ ꯃꯅꯥꯛꯇ ꯂꯩꯔꯝꯕ ꯅꯨꯡꯖꯥꯎ ꯑꯃꯗ ꯐꯝꯊꯔꯝꯃꯤ꯫ ꯃꯍꯥꯛꯀꯤ ꯋꯥꯈꯜꯗ ꯅꯤꯡꯖꯤꯡ ꯃꯥꯡꯖꯤꯡꯅꯕ ꯑꯃꯨꯛ ꯂꯩꯇ꯭ꯔꯦ꯫ ꯃꯀꯥ ꯂꯥꯝꯅ ꯈꯟꯕ ꯉꯝꯂꯛꯂꯦ꯫ ꯍꯣꯏ, ꯂꯥꯏꯔꯕꯤ ꯅꯨꯄꯤꯗꯨ ꯄꯨꯝꯉꯛ ꯉꯛꯈꯤꯕꯅꯤ꯫ ꯃꯍꯥꯛ ꯃꯊꯟꯇ ꯃꯣꯃꯣꯟ ꯅꯣꯛꯆꯔꯝꯃꯤ꯫ ꯃꯁꯥꯅ ꯇꯥꯕꯅꯤ, ꯃꯁꯤꯗꯤ ꯂꯨꯄꯥ 1-2ꯒꯤ ꯋꯥ ꯅꯠꯇꯦ, 100ꯒꯤ ꯋꯥꯅꯤ꯫ ꯐꯖꯈ꯭ꯔꯕ ꯐꯥꯒꯤꯅꯤ ꯁꯪꯒꯨ ꯊꯦꯋꯥꯟ ꯑꯃꯁꯨꯡ ꯍꯅꯨꯕꯤ꯫ ꯀꯌꯥꯗ ꯅꯨꯡꯉꯥꯏꯈ꯭ꯔꯕ ꯋꯥꯔꯤꯅꯣ! ꯃꯊꯟꯇ ꯃꯆꯤꯟꯗ ꯁꯣꯜꯂꯗꯨꯅ ꯃꯍꯥꯛ ꯍꯧꯒꯠꯂꯛꯂꯝꯃꯤ꯫ ꯈꯨꯡꯒꯪ ꯑꯃꯁꯨꯡ ꯂꯥꯏꯁꯪ ꯇꯥꯕ ꯂꯝꯕꯤꯗꯒꯤ ꯇꯣꯞꯅ ꯂꯩꯔꯤꯕ ꯁꯨꯛꯂꯕ ꯎꯃꯪꯒꯤ ꯈꯣꯡ ꯂꯝꯕꯤ ꯑꯗꯨꯗ ꯃꯍꯥꯛ ꯑꯃꯨꯛ ꯍꯟꯅ ꯈꯣꯡꯂꯩ ꯊꯨꯅ ꯆꯠꯈꯤꯔꯝꯃꯤ꯫